ꯊꯝꯂꯤ ꯅꯨꯄꯥ ꯅꯨꯄꯤ ꯌꯥꯎꯅ ꯃꯍꯩꯔꯣꯏ 300ꯔꯣꯝ ꯂꯩꯔꯤꯕ ꯁ꯭ꯀꯨꯜ ꯑꯁꯤꯗ ꯇꯣꯏꯂꯦꯠ ꯑꯃꯗꯤ ꯏꯟꯐ꯭ꯔꯥꯁꯇ꯭ꯔꯛꯆꯔ ꯃꯇꯤꯛ ꯆꯥꯅ ꯂꯩꯇꯕ ꯃꯔꯝꯅ ꯃꯍꯩꯔꯣꯏꯁꯤꯡꯗ ꯈꯨꯗꯣꯡꯆꯥꯗꯕ ꯀꯌꯥ ꯃꯥꯌꯣꯛꯅꯔꯤ ꯍꯤꯔꯝ ꯑꯁꯤꯒꯤ ꯃꯇꯥꯡꯗ ꯂꯩꯉꯥꯛꯀꯤ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯈꯣꯡꯗꯩ ꯈꯨꯃꯟꯒꯤ ꯁꯦꯀ꯭ꯔꯦꯇꯔꯤ ꯄꯤ.ꯑꯦꯐ. ꯍꯝꯔꯩꯆꯥꯟꯅ Iscomꯗ ꯐꯣꯡꯗꯣꯔꯛꯂꯤ ꯑꯩꯈꯣꯏ ꯈꯨꯟꯒꯤ ꯁꯤ ꯍꯥꯏ ꯁ꯭ꯀꯨꯜꯁꯦ 1960 ꯁꯝꯊꯤꯡꯗꯒꯤ ꯑꯦꯁꯇꯥꯕ꯭ꯂꯤꯁ ꯇꯧꯈ꯭ꯔꯕꯅꯤ ꯑꯗꯨꯕꯨ ꯍꯧꯖꯤꯛꯐꯥꯎꯁꯦ ꯏꯟꯐ꯭ꯔꯥꯁꯇ꯭ꯔꯛꯆꯔ ꯁꯤ ꯁ꯭ꯀꯨꯜꯁꯦ ꯌꯥꯝ ꯋꯥꯠꯍꯜꯂꯤ ꯑꯉꯥꯡꯒꯤ ꯃꯦꯁꯤꯟꯅ 300 + ꯂꯩ ꯑꯗꯨꯕꯨ ꯒꯣꯔꯃꯦꯟ ꯏꯝꯄ꯭ꯂꯣꯏꯒꯤ ꯑꯣꯖꯥꯁꯤꯡꯗꯤ ꯃꯤ 3 ꯈꯛꯇꯅꯤ ꯏꯟꯀ꯭ꯂꯨꯗꯤꯡ ꯆꯧꯀꯤꯗꯔ ꯃꯤ 5 ꯑꯗꯨ ꯈꯛꯇꯅꯤ ꯑꯗꯨꯅ ꯑꯩꯈꯣꯏꯁꯦ ꯀ꯭ꯂꯥꯁ 10 ꯐꯥꯎ ꯂꯩꯌꯦ ꯑꯗꯨꯅ ꯑꯣꯖꯥꯁꯤ ꯋꯥꯠꯈꯤꯃꯟꯗꯨꯅ ꯑꯩꯈꯣꯏ ꯈꯨꯟꯒꯤ ꯃꯤꯅ ꯑꯣꯖꯥꯁꯤꯡꯁꯦ ꯁ꯭ꯄꯣꯟꯁꯔ ꯇꯧꯔꯒ ꯑꯣꯖꯥ ꯈꯨꯟꯒꯤ ꯃꯤꯅ ꯄꯩꯁꯥ ꯊꯥꯔꯒ ꯁꯦꯝꯗꯨꯅ ꯑꯉꯥꯡꯁꯤꯡꯁꯦ ꯁꯦꯝ ꯁꯥꯔꯤꯕꯅꯤ ꯑꯗꯨꯅ ꯑꯩꯈꯣꯏꯅ ꯒꯣꯔꯃꯦꯟ ꯑꯣꯐ ꯃꯅꯤꯄꯨꯔꯗ ꯑꯦꯄ꯭ꯂꯥꯏ ꯔꯤꯀ꯭ꯋꯦꯁ ꯇꯧꯅꯤꯡꯕꯗꯤ ꯅꯨꯡꯁꯤ ꯆꯥꯟꯅꯗꯨꯅ ꯆꯤꯡꯇꯝ ꯈꯥꯏꯗꯨꯅ ꯑꯩꯈꯣꯏꯒꯤ ꯁ꯭ꯀꯨꯜ ꯑꯁꯦ ꯑꯉꯥꯡꯁꯤꯡꯅ ꯌꯥꯝꯕꯅꯤꯅ ꯅꯣꯏꯁꯨ ꯅꯨꯡꯁꯤꯅ ꯑꯣꯖꯥꯁꯤ ꯈꯔ ꯑꯦꯄꯣꯏꯟ ꯇꯧꯕꯤꯌꯨ ꯑꯗꯨꯒ ꯁ꯭ꯀꯨꯜꯁꯦ ꯋꯥꯠꯂꯤꯕꯁꯦ ꯅꯣꯏ ꯈꯔ ꯌꯦꯡꯔꯒ ꯁ꯭ꯀꯨꯜ ꯕꯤꯜꯗꯤꯡꯁꯤ ꯈꯔ ꯁꯥꯕꯤꯌꯨ ꯍꯥꯏꯕꯗꯤ ꯀ꯭ꯂꯥꯁꯁꯦ ꯌꯥꯝ ꯀꯟꯖꯦꯁꯇꯦꯗ ꯑꯣꯏꯕ ꯑꯉꯥꯡꯁꯤꯡꯅ ꯐꯝꯐꯝ ꯂꯩꯇꯕ ꯐ꯭ꯂꯣꯔꯁꯨ ꯂꯩꯇꯦ ꯐ꯭ꯂꯣꯔ ꯇꯧꯕꯤꯔꯝꯗꯦ ꯎꯐꯨꯟ ꯈꯛꯇꯅꯤ ꯑꯉꯥꯡꯁꯨ ꯑꯅꯥꯕꯁꯨ ꯊꯣꯛꯑꯦ ꯑꯗꯨꯒ ꯑꯉꯥꯡꯁꯤꯡꯒꯤ ꯇꯣꯏꯂꯦꯠꯅꯦ ꯋꯥꯁꯔꯨꯝꯅꯦ ꯑꯗꯨ ꯀꯔꯤꯁꯨ ꯂꯩꯇꯦ ꯑꯗꯨꯅ ꯅꯨꯡꯁꯤꯗꯨꯅ ꯑꯩꯈꯣꯏ ꯒꯣꯔꯃꯦꯟ ꯑꯣꯐ ꯃꯅꯤꯄꯨꯔꯁꯤꯡꯁꯦ ꯅꯨꯡꯁꯤꯅ ꯑꯩꯈꯣꯏꯒꯤ ꯈꯨꯡꯒꯪ ꯈꯨꯃꯟꯒꯤ ꯍꯥꯏ ꯁ꯭ꯀꯨꯜꯁꯦ ꯅꯨꯡꯁꯤꯅ ꯑꯣꯖꯥꯁꯤ ꯈꯔ ꯄꯤꯌꯨ ꯑꯗꯨꯒ ꯁ꯭ꯀꯨꯜꯒꯤ ꯑꯦꯛꯁꯇꯦꯟꯁꯟꯁꯦ ꯈꯔ ꯇꯧꯕꯤꯌꯨ ꯍꯥꯏꯕꯁꯦ ꯑꯩ ꯈꯨꯟꯒꯤ ꯃꯍꯨꯠ ꯑꯣꯏꯅ ꯍꯥꯏꯅꯤꯡꯉꯤ ꯕꯤꯜꯗꯤꯡ ꯑꯁꯤ ꯗꯣꯛꯇꯔ ꯅꯔꯁꯀꯤꯗꯃꯛꯇ ꯍꯥꯏꯅ ꯕꯤꯜꯗꯤꯡ ꯑꯁꯤ ꯇꯦꯝꯄꯣꯔꯔꯤ PHC ꯔꯟ ꯑꯣꯏꯅꯤꯡꯉꯥꯏꯒꯤꯗꯃꯛꯇ ꯑꯁꯤꯁꯦ ꯔꯨꯝ 8 ꯔꯨꯝ ꯂꯩ ꯑꯁꯤ 8 ꯔꯨꯝꯁꯤ ꯈꯨꯟꯒꯤ ꯃꯤꯅ ꯋꯥꯏꯔꯒ ꯑꯁꯤꯁꯤ ꯇꯦꯝꯄꯣꯔꯔꯤ ꯕꯤꯜꯗꯤꯡ ꯑꯣꯏꯅ ꯔꯟ ꯇꯧꯍꯝꯅꯤ ꯑꯗꯨꯕꯨ ꯁꯦꯡꯅ ꯍꯥꯏꯔꯝꯕ ꯃꯇꯝꯗꯨꯗ ꯈꯣꯟꯅ ꯌꯥꯝꯅ ꯋꯥꯅ ꯕꯤꯜꯗꯤꯡꯒꯤ ꯔꯦꯟ ꯊꯣꯛꯂꯒ ꯊꯕꯛ ꯁꯨꯔꯒ ꯃꯣꯏꯒꯤ ꯔꯨꯝ ꯄꯥꯔꯇꯤꯁꯟ ꯇꯧꯕꯤꯔꯒ ꯃꯣꯏꯒꯤ ꯀꯤꯆꯟ ꯇꯧꯕꯤꯔꯒ ꯑꯁꯣꯝꯗ ꯀꯤꯆꯟ ꯂꯩ ꯃꯊꯪꯔꯣꯝꯗ ꯁ꯭ꯇꯣꯔ ꯔꯨꯝ ꯂꯩ ꯑꯗꯨꯕꯨ ꯇꯧꯕꯤꯔꯝꯂꯕꯁꯨ ꯗꯣꯛꯇꯔꯁꯤꯡꯒꯤꯁꯦ ꯅꯦꯒ꯭ꯂꯦꯛ ꯇꯧꯔꯒ ꯂꯩ ꯍꯧꯖꯤꯛ ꯑꯩꯅ ꯍꯥꯏꯅꯤꯡꯕꯁꯤ ꯑꯩꯈꯣꯏ ꯒꯣꯔꯃꯦꯟ ꯑꯣꯐ ꯃꯅꯤꯄꯨꯔ ꯁꯔꯀꯥꯔ ꯄꯥꯏꯔꯝꯕ ꯃꯤꯌꯥꯝꯁꯤꯡꯅ ꯑꯁꯤ ꯌꯦꯡꯕꯤꯔꯒ ꯇꯧꯐꯝ ꯊꯣꯛꯄꯗꯣ ꯈꯨꯡꯒꯪꯒꯤ ꯃꯤꯅꯤ ꯍꯥꯏꯅ ꯂꯧꯕꯤꯗꯨꯅ ꯆꯤꯡꯒꯤ ꯃꯤꯅꯤ ꯍꯥꯏꯅ ꯂꯧꯕꯤꯗꯨꯅ ꯒꯣ ꯇꯨ ꯚꯤꯂꯦꯖ ꯍꯥꯏꯕꯒꯤ ꯑꯥꯊꯔꯗꯣ ꯊꯣꯛꯍꯟꯕꯤꯔꯒ ꯑꯁꯤ ꯒꯣꯔꯃꯦꯟꯗ ꯇꯧꯕꯤꯔꯗꯤ ꯌꯥꯝꯅ ꯅꯨꯡꯉꯥꯏꯒꯅꯤ ꯍꯥꯏꯕꯁꯤ ꯒꯣꯔꯃꯦꯟꯉꯣꯟꯗ ꯑꯦꯄꯤꯜ ꯇꯧꯅꯤꯡꯉꯤ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 294 ꯀꯣꯚꯤꯗ ꯄꯣꯖꯤꯇꯤꯚ ꯑꯣꯏꯔꯦ ꯂꯩꯅꯥ ꯑꯁꯤꯅ ꯃꯔꯝ ꯑꯣꯏꯔꯒ ꯂꯩꯈꯤꯗꯕ ꯌꯥꯎꯈꯤꯗ꯭ꯔꯦ ꯐꯒꯠꯂꯛꯄꯒꯤ ꯆꯥꯡ ꯆꯥꯗ 39.30 ꯑꯣꯏꯔꯤ ꯑꯄꯨꯟꯕ ꯀꯟꯐꯥꯔꯝ ꯀꯦꯁꯅ 3,93,63,938 ꯌꯧꯈ꯭ꯔꯦ ꯑꯦꯛꯇꯤꯚ ꯀꯦꯁꯅ 4,219ꯗ ꯍꯟꯊꯔꯛꯂꯦ ꯂꯩꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡ 5,90,958ꯅꯤ ꯂꯩꯅꯥ ꯑꯁꯤꯗꯒꯤ ꯅꯥꯕ ꯐꯗꯨꯅ ꯗꯤꯆꯥꯔꯖ ꯇꯧꯈꯤꯕ ꯃꯤꯒꯤ ꯃꯁꯤꯡꯅ 3,94,98,959ꯅꯤ ꯂꯩꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ 219,18,00,000 ꯍꯦꯟꯈ꯭ꯔꯦ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ ꯏꯟꯗꯤꯌꯥꯅ ꯑꯅꯤꯁꯨꯕ ꯑꯃꯗꯤ ꯐ꯭ꯔꯥꯟꯁꯅ ꯑꯍꯨꯝꯁꯨꯕꯗ ꯂꯩꯔꯤ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ